ꯑꯩꯈꯣꯏ ꯍꯥꯎꯃꯤꯒꯤ ꯄ꯭ꯔꯁꯤꯗꯦꯟ ꯑꯣꯏꯕꯤꯔꯤꯕ ꯇꯥꯃꯣꯅ ꯑꯩꯈꯣꯏꯒꯤ ꯐꯣꯡꯗꯣꯔꯛꯏꯕ ꯋꯥꯐꯝꯁꯤ, ꯑꯣꯖꯥ ꯃꯥꯡꯁꯣꯝ, ꯃꯁꯤ ꯍꯥꯏꯐꯝ ꯊꯣꯛꯄꯅꯤ꯫ ꯍꯣꯏ꯫ ꯍꯥꯏꯐꯝ ꯊꯣꯛꯄꯅꯤ꯫ ꯑꯩꯈꯣꯏꯁꯤ ꯍꯟꯒꯠꯅ ꯑꯃꯨꯛꯇꯪ ꯌꯦꯡꯕ ꯑꯃ ꯆꯪꯉꯤꯀꯣ꯫ ꯑꯩꯈꯣꯏꯅ ꯉꯁꯤꯒꯤ ꯚꯣꯠ ꯀꯥꯕꯤꯔꯤꯕ ꯀꯥꯡꯕꯨꯁꯤꯡꯁꯤꯅ ꯉꯁꯤ ꯈꯟꯒꯗꯧꯕꯗꯤ, ꯉꯁꯤꯒꯤ ꯃꯅꯤꯄꯨꯔꯁꯦ, ꯉꯁꯤꯒꯤ ꯏꯃꯥ ꯂꯩꯕꯥꯛ ꯃꯅꯤꯄꯨꯔꯁꯤ, ꯐꯖꯔꯕ ꯁꯅꯥ ꯂꯩꯕꯥꯛ, ꯏꯃꯥ ꯂꯩꯕꯥꯛ ꯃꯅꯤꯄꯨꯔꯁꯦ, ꯉꯁꯤꯒꯤ ꯏꯃꯥ ꯂꯩꯕꯥꯛ ꯃꯅꯤꯄꯨꯔꯁꯤ ꯀꯅꯥꯅ ꯄꯤꯔꯝ ꯈꯨꯗꯣꯜꯅꯣꯕ ꯀꯣ? ꯉꯁꯤ ꯃꯣꯏꯅ ꯍꯩꯔꯦ, ꯁꯤꯡꯉꯦ, ꯆꯥꯎꯔꯦꯅ ꯉꯁꯤ ꯂꯩꯖꯔꯤꯕ, ꯃꯣꯏ ꯃꯉꯥꯏꯔꯦ ꯆꯠꯂꯤꯕ ꯄꯣꯠꯁꯛꯁꯤꯡꯗꯣ, ꯉꯁꯤ ꯂꯥꯏ ꯑꯣꯏꯈ꯭ꯔꯕ ꯏꯄꯥ ꯏꯄꯨ ꯃꯌꯥꯝꯗꯨꯅ ꯊꯝꯕꯤꯔꯝꯕ ꯑꯗꯨꯒꯨꯝꯕ ꯑꯆꯧꯕ ꯈꯨꯗꯣꯜꯗꯨꯅꯦꯕ ꯈꯪꯒꯗꯧꯕꯅꯦꯕ꯫ ꯃꯥꯅꯦ꯫ ꯏꯄꯥ ꯏꯄꯨ ꯑꯍꯜ ꯂꯃꯟꯁꯤꯡꯅ ꯊꯝꯕꯤꯔꯝꯕ ꯈꯨꯗꯣꯜꯗꯣ ꯉꯁꯤ ꯍꯩꯔꯦ ꯁꯤꯡꯉꯦ ꯂꯩꯔꯤꯕ ꯃꯣꯏꯁꯤꯡꯁꯤꯅ ꯉꯁꯤ ꯀꯩꯗꯧꯔꯦ? ꯐꯖꯅ ꯄ꯭ꯔꯣꯇꯦꯛ ꯇꯧꯔꯒ ꯉꯥꯛꯄ ꯉꯝꯃꯕ꯭ꯔꯥ ꯍꯥꯏꯕꯗꯨꯃꯗꯤ ꯀꯣꯏꯁꯟ ꯑꯃꯅꯦꯕꯀꯣ, ꯑꯣꯖꯥ ꯃꯣꯁꯦꯀꯣ꯫ ꯑꯗꯣ ꯔꯥꯖꯅꯤꯇꯤꯒꯤ ꯃꯔꯨꯝꯗ ꯀꯣ, ꯃꯤꯗ ꯑꯀꯟ ꯑꯀꯟꯕ ꯁꯤꯡꯉꯀꯥꯟꯗ ꯉꯁꯥꯏꯒꯤ ꯇꯧꯅꯤꯡ ꯇꯧꯅꯤꯡꯕ ꯇꯧꯕꯒꯤ ꯅꯤꯇꯤ ꯅꯤꯌꯣꯝꯗ ꯂꯥꯛꯀꯥꯟꯗ ꯉꯁꯥꯏ ꯀꯔꯤ ꯍꯥꯏꯅꯤ? ꯑꯩ ꯉꯝꯃꯕꯅꯤ, ꯍꯩꯔꯕꯅꯤ, ꯁꯤꯡꯉꯕꯅꯤ ꯀꯥꯏꯅ ꯆꯠꯄꯗꯨꯅꯗꯤ ꯑꯣꯖꯥ ꯃꯥꯡꯁꯥ, ꯃꯗꯨꯅꯗꯤ ꯑꯩꯈꯣꯏ ꯑꯐꯕꯅꯤ ꯍꯥꯏ ꯌꯥꯔꯣꯏꯕꯀꯣ꯫ ꯉꯁꯤ ꯁꯦꯟꯇꯔꯅ ꯁꯥꯟꯅꯔꯤꯕ ꯂꯤꯂꯥꯁꯤꯗ ꯀꯌꯥꯝ ꯀꯨꯏꯅ ꯑꯩꯈꯣꯏ ꯖꯤ ꯅꯠꯇ꯭ꯔꯒꯅ ꯀꯌꯥꯝ ꯀꯨꯏꯅ ꯑꯩꯈꯣꯏꯅ ꯐꯝꯃꯨ ꯐꯝꯕ, ꯂꯦꯞꯄꯨ ꯂꯦꯞꯄ ꯇꯧꯗꯣꯏꯅꯣ ꯍꯥꯏꯕ ꯀꯣꯏꯁꯟ ꯑꯃ ꯂꯥꯛꯏꯅꯦꯕꯀꯣ꯫ ꯇꯧ ꯀꯩꯁꯨ ꯀꯥꯏꯗꯦ, ꯃꯥꯏ ꯃꯥꯏ ꯄꯣꯂꯤꯇꯤꯀꯦꯜ ꯑꯦꯔꯦꯅꯥꯅꯤ ꯑꯣꯖꯥ ꯃꯥꯡꯁꯥꯀꯣ꯫ ꯃꯥꯏ ꯃꯥꯏ ꯄꯣꯂꯤꯇꯤꯀꯦꯜ ꯑꯦꯔꯦꯅꯥꯅꯤ, ꯄꯤꯐꯝ ꯊꯣꯛꯄ ꯑꯣꯔꯗꯔ ꯄꯤꯕꯤꯌꯨ, ꯀꯩꯁꯨ ꯀꯥꯏꯗꯦ꯫ ꯔꯦꯁꯄꯦꯛ ꯍꯥꯏꯕꯗꯨꯃꯗꯤ ꯑꯩꯈꯣꯏ ꯀꯥꯟꯕ ꯌꯥꯗꯦ ꯑꯣꯖꯥ ꯃꯥꯡꯁꯥꯀꯣ꯫ ꯇꯧꯐꯝ ꯊꯣꯛꯄ ꯃꯥꯒꯤ ꯗꯦꯀꯣꯔꯦꯝ, ꯄꯥꯔꯇꯤꯒꯤ ꯂꯤꯗꯔꯁꯤꯡꯗ ꯄꯤꯐꯝ ꯊꯣꯛꯄ ꯃꯥꯒꯤ ꯁꯦꯅꯤꯌꯔꯤꯇꯤꯒꯤ ꯑꯣꯏꯕ ꯃꯥꯒꯤ ꯇꯣꯉꯥꯟꯕ ꯄꯤꯐꯝ, ꯃꯥꯒꯤ ꯗꯦꯀꯣꯔꯦꯝꯗꯤ ꯑꯩꯈꯣꯏ ꯀꯥꯟꯕ ꯐꯠꯇꯦ, ꯔꯦꯁꯄꯦꯛ ꯍꯥꯏꯕꯗꯤ ꯑꯩꯈꯣꯏ ꯃꯥꯡꯍꯟꯕꯗꯤ ꯐꯠꯇꯦ꯫ ꯑꯗꯨꯕꯨ ꯔꯦꯁꯄꯦꯛ ꯃꯥꯡꯍꯟꯕ ꯌꯥꯗꯦ, ꯗꯦꯀꯣꯔꯦꯝ ꯀꯥꯟꯕ ꯌꯥꯗꯦ ꯍꯥꯏꯗꯅꯁꯨ ꯗꯦꯜꯂꯤꯒꯤ ꯂꯩꯔꯤꯕ ꯄ꯭ꯔꯥꯏꯝ ꯃꯤꯅꯤꯁꯇꯔꯒ, ꯗꯦꯜꯂꯤꯒꯤ ꯂꯩꯔꯤꯕ ꯆꯤꯐ ꯃꯤꯅꯤꯁꯇꯔꯒ, ꯃꯅꯤꯄꯨꯔꯗ ꯂꯩꯕ ꯆꯤꯐ ꯃꯤꯅꯤꯁꯇꯔꯒ, ꯃꯍꯥꯔꯥꯁꯇ꯭ꯔꯗ ꯂꯩꯕ ꯆꯤꯐ ꯃꯤꯅꯤꯁꯇꯔꯒ, ꯌꯨ ꯄꯤꯗ ꯂꯩꯕ ꯆꯤꯐ ꯃꯤꯅꯤꯁꯇꯔꯒ, ꯃꯅꯤꯄꯨꯔꯗ ꯂꯩꯕ ꯆꯤꯐ ꯃꯤꯅꯤꯁꯇꯔꯒ ꯀꯩ ꯈꯦꯠꯅꯒꯦꯕ? ꯃꯥꯒꯤ ꯃꯥꯒꯤ ꯁ꯭ꯇꯦꯠ ꯆꯥꯎꯕ, ꯃꯥꯒꯤ ꯃꯥꯒꯤ ꯂꯩꯔꯤꯕ ꯃꯤꯊꯣꯛ ꯃꯤꯁꯤꯡꯗꯨꯒꯤ ꯃꯇꯨꯡ ꯏꯟꯅ ꯃꯥꯒꯤ ꯃꯥꯒꯤ ꯐꯪꯐꯝ ꯊꯣꯛꯄ ꯃꯥꯒꯤ ꯉꯁꯥꯏꯒꯤ ꯄꯦꯀꯦꯖ ꯃꯌꯥꯝ ꯂꯩ, ꯑꯅꯦꯝ ꯑꯋꯥꯡ ꯂꯩꯅ ꯐꯪꯅꯔꯒꯁꯨ, ꯍꯣꯏ꯫ ꯄꯤꯛꯆꯔꯁꯨ ꯁ꯭ꯇꯦꯠ ꯑꯃ, ꯃꯅꯤꯄꯨꯔ ꯑꯃ ꯂꯩꯔꯤꯕꯅꯤ, ꯃꯅꯤꯄꯨꯔꯒꯤ ꯂꯩꯔꯤꯕ ꯆꯤꯐ ꯃꯤꯅꯤꯁꯇꯔꯗ ꯄꯤꯔꯤꯕ ꯑꯣꯅꯔꯗꯣ, ꯃꯍꯥꯔꯥꯁꯇ꯭ꯔꯗ ꯄꯤꯔꯤꯕ ꯆꯤꯐ ꯃꯤꯅꯤꯁꯇꯔꯒꯤ ꯑꯣꯅꯔꯒ, ꯌꯨ ꯄꯤꯗ ꯄꯤꯕ ꯆꯤꯐ ꯃꯤꯅꯤꯁꯇꯔꯒꯤ ꯑꯣꯅꯔꯒ, ꯃꯅꯤꯄꯨꯔꯗ ꯄꯤꯕ ꯆꯤꯐ ꯃꯤꯅꯤꯁꯇꯔꯒꯤ ꯑꯣꯅꯔꯒ ꯀꯩ ꯈꯦꯠꯅꯅꯤꯡꯉꯥꯏ ꯂꯩꯒꯦꯕ? ꯃꯥꯅꯤ꯫ ꯃꯥꯒꯤ ꯆꯥꯛꯊꯨꯡ ꯇꯣꯉꯥꯟ ꯇꯣꯉꯥꯟꯅ ꯄꯤꯖꯔꯒꯁꯨ ꯆꯤꯐ ꯃꯤꯅꯤꯁꯇꯔ ꯑꯃꯒꯤ ꯄꯣꯁꯇꯨꯗꯤ ꯀꯩ ꯈꯦꯠꯅꯒꯦꯕ? ꯆꯤꯐ ꯃꯤꯅꯤꯁꯇꯔ ꯔꯦꯡꯛ 1, 2, 3, 4 ꯀꯥꯏ ꯈꯥꯏꯗꯣꯛꯄ ꯖꯥꯠꯂꯣ ꯑꯣꯖꯥ ꯃꯥꯡꯁꯥ? ꯑꯗꯨꯗꯤ ꯏꯁꯥꯅ ꯏꯟꯗꯤꯌꯥꯒꯤ ꯗꯦꯃꯣꯀ꯭ꯔꯦꯁꯤ ꯃꯅꯨꯡꯗ ꯑꯩꯈꯣꯏ ꯌꯥꯎꯗꯅ, ꯇꯤꯟꯗꯅ, ꯉꯁꯥꯏꯒꯤ ꯑꯩꯈꯣꯏ ꯏꯟꯗꯤꯌꯟ ꯁꯤꯇꯤꯖꯟ ꯑꯃ ꯑꯣꯟꯗꯅ ꯉꯁꯤ ꯏꯟꯗꯤꯌꯥꯒꯤ ꯂꯩꯔꯤꯕ ꯄꯣꯂꯤꯇꯤꯛꯁꯇ ꯌꯥꯎꯗꯅ ꯑꯩꯈꯣꯏꯅ ꯉꯁꯤ ꯏꯟꯗꯤꯌꯥꯒꯤ ꯂꯩꯔꯤꯕ ꯑꯗꯨꯒꯨꯝꯕ ꯁ꯭ꯇ꯭ꯔꯛꯆꯔ ꯃꯅꯨꯡꯗꯨꯗ ꯗꯤꯕꯂꯞꯃꯦꯟꯒꯤ ꯑꯣꯏꯔꯣ, ꯆꯥꯎꯈꯠ ꯊꯧꯔꯥꯡꯒꯤ ꯑꯣꯏꯔꯣ, ꯅꯠꯇ꯭ꯔꯒ ꯁꯦꯟ ꯊꯨꯝꯒꯤ ꯑꯣꯏꯔꯣ, ꯑꯦꯅꯤ ꯀꯥꯏꯟ ꯑꯣꯐ ꯍꯤꯔꯝ ꯈꯨꯗꯤꯡꯃꯛꯇ ꯑꯩꯈꯣꯏꯒꯤ ꯃꯅꯤꯄꯨꯔ ꯁ꯭ꯇꯦꯠꯀꯤ ꯂꯩꯖꯔꯤꯕ ꯑꯗꯨꯒꯨꯝꯕ ꯀꯜꯆꯔ ꯃꯌꯥꯝ, ꯍꯤꯁꯇ꯭ꯔꯤ ꯃꯌꯥꯝꯁꯤꯡꯁꯦ ꯑꯩꯈꯣꯏ ꯌꯥꯎꯃꯤꯟꯅꯔꯀꯥꯟꯗ ꯆꯥꯎꯈꯠꯃꯤꯟꯅꯕ ꯂꯩꯕꯥꯛ ꯑꯃ ꯑꯣꯏꯅꯕꯒꯤꯗꯃꯛꯇ ꯑꯩꯈꯣꯏ ꯌꯥꯎꯃꯤꯟꯅꯕ ꯅꯠꯇ꯭ꯔꯣ? ꯃꯥꯅꯦ꯫ ꯑꯗꯨ ꯅꯠꯇꯗꯅ ꯗꯦꯜꯂꯤꯗ ꯑꯩꯈꯣꯏ ꯇꯥꯡꯉ ꯇꯥꯡꯉ ꯁꯨꯝ ꯍꯤꯡꯉꯦ ꯍꯥꯏꯇꯥꯔꯒꯗꯤ ꯑꯗꯨ ꯌꯧꯁꯤꯜꯂꯛꯑꯗꯤ ꯑꯣꯖꯥ ꯃꯥꯡꯁꯥ, ꯑꯩꯈꯣꯏꯅ ꯗꯦꯜꯂꯤꯗ ꯌꯥꯎꯔꯤꯁꯤꯕꯨ ꯍꯥꯟꯅ ꯏꯄꯥ ꯏꯄꯨꯅ ꯊꯝꯕꯤꯔꯝꯕ ꯅꯤꯡꯈꯥ ꯇꯝꯕ ꯂꯩꯕꯥꯛꯇꯨꯒꯤ ꯑꯣꯟꯅ ꯇꯩꯅꯕꯗ ꯑꯩꯈꯣꯏ ꯗꯦꯜꯂꯤꯗ ꯌꯥꯎꯔꯒ ꯑꯩꯈꯣꯏ ꯃꯤꯅꯥꯏ ꯑꯣꯏꯔꯒ ꯌꯥꯎꯕ꯭ꯔꯅꯦ ꯑꯣꯖꯥ ꯃꯥꯡꯁꯥ? ꯃꯥꯅꯦ꯫ ꯑꯩꯈꯣꯏ ꯗꯦꯜꯂꯤ ꯆꯠꯂꯀꯥꯟꯗ ꯑꯩꯈꯣꯏ ꯏꯁꯥꯒꯤ ꯁ꯭ꯇꯦꯠꯀꯤ ꯂꯩꯔꯤꯕ ꯄꯦꯀꯦꯖ ꯄꯤꯐꯝ ꯊꯣꯛꯄ, ꯃꯥꯒꯤ ꯇꯣꯂꯣꯞꯀꯤ ꯑꯣꯏꯒꯦꯔꯥ, ꯗꯤꯕꯂꯞꯃꯦꯟꯒꯤ ꯑꯣꯏꯒꯦꯔꯥ, ꯅꯠꯇ꯭ꯔꯒ ꯑꯦꯅꯤ ꯀꯥꯏꯟ ꯑꯣꯐ ꯆꯥꯛꯊꯨꯡ, ꯑꯩꯈꯣꯏ ꯗꯦꯜꯂꯤꯗ ꯆꯠꯂꯒ ꯅꯤꯗ꯭ꯔꯗꯤ ꯑꯩꯈꯣꯏ ꯄꯤꯔꯣꯏ ꯍꯥꯏꯕ ꯂꯩꯕ꯭ꯔꯥꯅꯦ, ꯑꯣꯖꯥ ꯃꯥꯡꯁꯥ? ꯑꯗꯨ ꯂꯩꯔꯒꯅ ꯁꯦꯡꯅ ꯍꯥꯏꯕ ꯇꯥꯔꯦꯗꯅ, ꯁꯦꯡꯅ꯫ ꯃꯅꯤꯄꯨꯔ ꯁ꯭ꯇꯦꯠꯀꯤ ꯂꯩꯔꯤꯕ ꯁ꯭ꯇꯦꯠ ꯂꯩꯉꯥꯛꯁꯤꯗꯤ ꯁꯦꯟꯇꯔꯒꯤ ꯃꯈꯣꯡ ꯀꯣꯟꯗ꯭ꯔꯗꯤ ꯄꯦꯀꯦꯖ ꯄꯤꯔꯣꯏ ꯍꯥꯏꯕ ꯂꯩꯔꯒꯅ ꯍꯥꯏꯕ ꯇꯥꯔꯗꯤ ꯌꯦꯡ ꯇꯥꯔꯦ, ꯑꯣꯖꯥ ꯃꯥꯡꯁꯥ꯫ ꯄꯤꯛꯀꯦꯔꯥ ꯆꯥꯎꯒꯦꯔꯥ ꯃꯅꯤꯄꯨꯔꯒꯤ ꯂꯨꯄꯥ 5 ꯊꯨꯡꯁꯨ ꯃꯅꯤꯄꯨꯔꯒꯤꯅꯤ ꯀꯩꯅꯣ, 10 ꯊꯨꯡꯁꯨ ꯃꯅꯤꯄꯨꯔꯒꯤꯅꯤ ꯀꯩꯅꯣ꯫ ꯆꯥꯎꯈꯠꯇꯅꯕ ꯁꯦꯝꯃꯦ, ꯏꯟꯗꯤꯌꯥꯒꯤ ꯃꯃꯥꯏ ꯈꯨꯖꯕꯅꯤ ꯀꯩꯅꯣ, ꯑꯣꯖꯥ ꯃꯥꯡꯁꯥ꯫ ꯅꯣꯔꯠ ꯏꯁꯀꯤ ꯃꯅꯨꯡꯗ ꯂꯩꯔꯤꯕ ꯁ꯭ꯇꯦꯠ ꯃꯌꯥꯝꯁꯤꯒꯤ ꯃꯅꯨꯡꯗ ꯆꯥꯎꯈꯠꯅꯕ ꯍꯣꯠꯅꯖꯔꯦ, ꯏꯟꯗꯤꯌꯥꯒꯤ ꯃꯃꯥꯏꯅꯤ ꯀꯣ꯫ ꯁꯦꯟ ꯊꯨꯝ ꯃꯔꯥꯡ ꯀꯥꯏꯅ ꯄꯤꯊꯔꯀꯥꯟꯗ ꯉꯁꯤ ꯉꯁꯥꯏꯒꯤ ꯆꯥꯎꯈꯠꯅꯕ ꯍꯣꯠꯅꯖꯔꯦ, ꯃꯣꯏ ꯃꯃꯥꯏꯅꯤ꯫ ꯆꯥꯎꯈꯠꯇꯅꯕ ꯊꯝꯃꯦ, ꯃꯣꯏ ꯃꯃꯥꯏꯅꯤ ꯀꯩꯅꯣ꯫ ꯑꯗꯨ ꯑꯩꯈꯣꯏꯒꯤ ꯂꯩꯖꯔꯤꯕ ꯑꯩꯈꯣꯏ ꯍꯤꯁꯇ꯭ꯔꯤꯁꯤ ꯃꯥꯡꯕ ꯌꯥꯔꯣꯏꯕ, ꯑꯣꯖꯥ ꯃꯥꯡꯁꯥ꯫ ꯑꯩꯈꯣꯏ ꯍꯤꯁꯇ꯭ꯔꯤ ꯃꯥꯡꯕ ꯌꯥꯔꯣꯏꯕ꯫ ꯉꯁꯤ ꯃꯅꯤꯄꯨꯔ, ꯏꯟꯗꯤꯌꯥꯅ ꯉꯁꯤ ꯁ꯭ꯄꯣꯔꯠꯁꯀꯤ ꯂꯥꯏꯟꯗ, ꯏꯟꯗꯤꯌꯥꯅ ꯉꯁꯤ ꯁ꯭ꯄꯣꯔꯠꯁꯀꯤ ꯂꯥꯏꯟꯗ, ꯉꯁꯤ ꯄ꯭ꯔꯤꯊꯤꯕꯤꯒꯤ ꯂꯩꯃꯥꯏ ꯈꯨꯗꯤꯡꯃꯛꯇ ꯉꯁꯤ ꯏꯟꯗꯤꯌꯥꯅ ꯉꯁꯤ ꯁ꯭ꯄꯣꯔꯠꯁꯀꯤ ꯂꯥꯏꯟꯗ ꯑꯦꯔꯦꯅꯥ ꯈꯔꯗ ꯃꯃꯥꯏ ꯊꯥꯡꯒꯠꯄ ꯉꯝꯃꯤꯁꯦ ꯃꯅꯤꯄꯨꯔꯒꯤ ꯈꯨꯗꯣꯜ ꯅꯠꯇ꯭ꯔꯣ? ꯄ꯭ꯔꯤꯊꯤꯕꯤꯒꯤ ꯂꯩꯃꯥꯏꯗ ꯐꯪꯗꯕ ꯑꯗꯨꯒꯨꯝꯕ ꯑꯩꯈꯣꯏ ꯄꯣꯠꯊꯣꯛ ꯃꯌꯥꯝ ꯃꯅꯤꯄꯨꯔꯗ ꯐꯪꯉꯤꯅ, ꯑꯣꯖꯥ ꯃꯥꯡꯁꯥ꯫ ꯁꯤꯒꯨꯝꯕ ꯃꯌꯥꯝꯁꯦ ꯑꯩꯈꯣꯏ ꯈꯜꯂꯀꯥꯟꯗ ꯏꯟꯗꯤꯌꯥꯅꯁꯨ ꯅꯣꯔꯠ ꯏꯁꯀꯤ ꯃꯅꯨꯡꯗ ꯃꯅꯤꯄꯨꯔ, ꯄꯥꯔꯇꯤꯀꯨꯂꯔ ꯃꯅꯤꯄꯨꯔꯁꯦ ꯅꯤꯡꯊꯧ ꯄꯥꯜꯂꯛꯄ ꯂꯩꯕꯥꯛ ꯑꯃꯅꯤ, ꯍꯤꯁꯇ꯭ꯔꯤꯅ ꯕꯥꯎꯟꯗ ꯌꯣꯝꯁꯤꯜꯂꯒ ꯂꯩꯖꯕ ꯂꯩꯕꯥꯛ ꯑꯃꯅꯤ꯫ ꯑꯗꯨꯅ ꯂꯩꯔꯤꯕ ꯁ꯭ꯇ꯭ꯔꯛꯆꯔ ꯃꯅꯨꯡꯁꯤꯗ ꯑꯩꯈꯣꯏ ꯇꯁꯦꯡꯅ ꯑꯣꯅꯔ ꯃꯆꯥ ꯑꯃꯗꯤ ꯄꯤꯐꯝ ꯊꯣꯛꯑꯦ, ꯑꯣꯖꯥ ꯃꯥꯡꯁꯥꯀꯣ꯫ ꯃꯁꯤ ꯄꯤꯍꯟꯕ ꯑꯣꯔ ꯄꯤꯍꯟꯗꯕ ꯍꯥꯏꯁꯦ, ꯃꯁꯤ ꯄꯤꯍꯟꯕ ꯄꯤꯍꯟꯗꯕ ꯑꯩꯈꯣꯏꯒꯤ ꯁ꯭ꯇꯦꯠꯁꯤꯒꯤ ꯂꯩꯔꯤꯕ ꯄꯣꯂꯤꯇꯤꯀꯦꯜ ꯂꯤꯗꯔꯁꯤꯡ, ꯑꯩꯈꯣꯏꯒꯤ ꯁ꯭ꯇꯦꯠꯁꯤꯒꯤ ꯂꯩꯔꯤꯕ ꯄꯣꯂꯤꯇꯤꯀꯦꯜꯒꯤ ꯉꯁꯥꯏꯒꯤ ꯃꯤꯌꯥꯝꯒꯤ ꯂꯤꯗꯔꯅꯤ ꯊꯣꯛꯂꯛꯏꯕ ꯑꯗꯨꯒꯨꯝꯕ ꯄꯣꯂꯤꯇꯤꯀꯦꯜ ꯄ꯭ꯂꯦꯠꯐꯣꯝꯗ ꯂꯦꯞꯄ ꯀꯥꯟꯗ ꯃꯤꯌꯥꯝꯒꯤ ꯊꯕꯛ ꯇꯧꯊꯣꯛꯏꯕ ꯀꯥꯡꯕꯨꯁꯤꯡꯁꯦ ꯁꯤꯒꯤ ꯊꯧꯅꯥꯒꯤ ꯃꯈꯥ ꯄꯣꯜꯂꯦ, ꯑꯣꯖꯥ ꯃꯥꯡꯁꯥꯀꯣ꯫ ꯑꯩꯈꯣꯏ ꯍꯥꯏꯖꯅꯤꯡꯉꯤꯁꯦ, ꯖꯤꯗ ꯁꯨꯝ ꯂꯣꯟꯅ ꯆꯠ ꯂꯩꯔꯒꯗꯤ ꯑꯣꯖꯥ ꯃꯥꯡꯁꯥ ꯑꯗꯨꯝ ꯃꯁꯥꯅ ꯑꯗꯨꯝ ꯑꯣꯇꯣꯃꯦꯇꯤꯀꯦꯂꯤ ꯑꯗꯨꯝ ꯅꯦꯁꯅꯦꯜ ꯇꯥꯔꯅꯤ ꯀꯩꯅꯣ꯫ ꯆꯠꯄꯤꯌꯨ ꯀꯩꯅꯣ, ꯀꯩꯁꯨ ꯀꯥꯏꯗꯦ꯫ ꯂꯩꯕꯥꯛꯀꯤ ꯖꯥꯇꯤꯒꯤ ꯈꯜꯂꯀꯥꯟꯗ ꯑꯃꯨꯛꯇꯗꯤ ꯀꯥꯎꯊꯠꯅꯕꯁꯨ ꯉꯝꯃꯨ ꯀꯩꯅꯣ, ꯑꯣꯖꯥ ꯃꯥꯡꯁꯥ꯫ ꯑꯗꯨꯅ ꯑꯣꯖꯥ ꯃꯥꯡꯁꯥ, ꯉꯁꯥꯏ ꯑꯦꯔꯤꯌꯥꯁꯤꯗ ꯑꯩꯈꯣꯏ ꯍꯥꯏꯖꯅꯤꯡꯉꯤꯁꯤ, ꯑꯩꯈꯣꯏꯒꯤ ꯌꯥꯗꯦ ꯀꯣ, ꯄꯣꯂꯤꯇꯤꯀꯦꯂꯤ ꯌꯥꯗꯦ ꯍꯥꯏꯕꯗꯣ ꯑꯃꯨꯛꯇꯪꯗꯤ ꯂꯩꯕꯤꯔꯤꯕ ꯄꯣꯂꯤꯇꯤꯀꯦꯜ ꯄꯥꯔꯇꯤ ꯂꯤꯗꯔꯁꯤꯡꯁꯤꯅꯀꯣ ꯈꯪꯍꯟꯕ ꯑꯃ ꯆꯪꯉꯤ꯫ ꯑꯗꯨꯅ ꯉꯁꯥꯏꯒꯤ ꯍꯥꯏꯕꯤꯈꯤꯗꯨꯅꯤ, ꯍꯪꯂꯥꯏꯒꯤ ꯀꯔꯤ, ꯑꯩꯈꯣꯏꯒꯤ ꯀꯔꯤ ꯍꯥꯏꯇꯥꯔꯦ, ꯂꯩꯉꯥꯛ ꯍꯥꯏꯇꯥꯔꯦ ꯂꯥꯛꯏꯁꯤꯀꯣ꯫ ꯑꯗꯣ ꯉꯁꯥꯏꯒꯤ ꯑꯩꯈꯣꯏ ꯃꯆꯨꯝ ꯆꯥꯕ ꯀꯥꯡꯕꯨ ꯈꯔ, ꯑꯗꯨ ꯂꯣꯏꯅꯃꯛꯇꯤ ꯑꯩꯈꯣꯏ ꯍꯥꯏꯖꯔꯣꯏ, ꯂꯣꯏꯅꯃꯛꯇꯤ ꯍꯥꯏꯖꯔꯣꯏ꯫ ꯃꯔꯛꯁꯤꯗ ꯑꯩꯈꯣꯏꯒꯤ ꯃꯁꯥꯒꯤ ꯁ꯭ꯄꯤꯔꯤꯠ ꯀꯣ, ꯃꯁꯥꯒꯤ ꯏꯟꯇꯤꯒ꯭ꯔꯤꯇꯤ, ꯃꯁꯥꯒꯤ ꯊꯧꯅꯥ ꯂꯩꯅ ꯊꯕꯛ ꯇꯧꯕ ꯃꯤ ꯃꯌꯥꯝ ꯌꯥꯎꯔꯤ, ꯑꯩꯈꯣꯏ ꯈꯪꯉꯤ꯫ ꯑꯗꯨꯒꯨꯝꯕ ꯃꯌꯥꯝꯁꯤꯡꯗꯣ ꯑꯩꯈꯣꯏ ꯍꯥꯏꯖꯅꯤꯡꯉꯤ, ꯑꯗꯨꯒꯨꯝꯕ ꯃꯌꯥꯝꯁꯤꯡꯗꯣ ꯑꯩꯈꯣꯏ ꯊꯣꯛꯄꯤꯔꯛꯑꯣ ꯀꯣ꯫ ꯂꯤꯗꯔ ꯃꯌꯥꯝ ꯌꯥꯎꯔꯤ, ꯊꯃꯣꯏ ꯁꯦꯡꯅ ꯇꯧꯕ ꯉꯝꯕ ꯂꯤꯗꯔ ꯃꯌꯥꯝ ꯌꯥꯎꯔꯤ ꯀꯣ꯫ ꯊꯃꯣꯏ ꯁꯦꯡꯅ ꯇꯧꯕ ꯂꯤꯗꯔ ꯃꯌꯥꯝ ꯉꯝꯕ ꯃꯌꯥꯝ ꯌꯥꯎꯔꯤ꯫ ꯑꯗꯨꯅ ꯑꯇꯣꯞ ꯑꯇꯣꯞꯄ ꯁ꯭ꯇꯦꯠꯁꯤꯡꯒꯤ ꯂꯩꯔꯤꯕ MLAꯁꯤꯡ, ꯑꯇꯣꯞ ꯑꯇꯣꯞꯄ ꯁ꯭ꯇꯦꯠꯁꯤꯡꯗ ꯂꯩꯔꯤꯕ ꯆꯤꯐ ꯃꯤꯅꯤꯁꯇꯔꯁꯤꯡ, ꯑꯇꯣꯞ ꯑꯇꯣꯞꯄ ꯁ꯭ꯇꯦꯠꯇ ꯂꯩꯔꯤꯕ ꯃꯤꯑꯣꯏꯁꯤꯡꯒꯀꯣ, ꯑꯩꯈꯣꯏꯒꯤ ꯂꯩꯔꯤꯕ ꯁ꯭ꯇꯦꯠꯁꯤꯒ ꯀꯝꯄ꯭ꯂꯦꯟ ꯇꯧꯕ ꯃꯇꯝꯗ ꯀꯩꯁꯨ ꯅꯣꯞꯇꯦ ꯀꯣ꯫ ꯁ꯭ꯄꯣꯔꯠꯁꯀꯤ ꯂꯥꯏꯟꯗ ꯍꯥꯏꯔꯣ ꯑꯩꯈꯣꯏ ꯅꯣꯞꯇꯦ, ꯏꯖꯨꯀꯦꯁꯟꯒꯤ ꯂꯥꯏꯟꯗ ꯍꯥꯏꯔꯣ ꯑꯩꯈꯣꯏ ꯅꯣꯞꯇꯦ, ꯑꯦꯅꯤ ꯍꯤꯔꯝꯒꯤ ꯂꯥꯏꯟꯗ ꯀꯣ, ꯑꯦꯅꯤ ꯍꯤꯔꯝꯒꯤ ꯂꯥꯏꯟꯗ ꯃꯅꯤꯄꯨꯔꯁꯦ ꯑꯗꯨꯒꯨꯝꯕ ꯕ꯭ꯔꯤꯇꯤꯁꯅ ꯐꯥꯎꯕꯗ ꯑꯩꯈꯣꯏ ꯇꯉꯥꯏ ꯐꯗꯅ ꯀꯥꯏꯅ ꯏꯀꯥꯏ ꯈꯨꯝꯅꯕ ꯎꯠꯂꯝꯃꯤꯕ ꯑꯗꯨꯒꯨꯝꯕ ꯇꯣꯝꯊꯤꯟ ꯒꯥꯟ ꯁꯅꯥ ꯂꯩꯕꯥꯛ ꯍꯥꯏꯔꯝꯃꯤꯅꯤ ꯑꯣꯖꯥ ꯃꯥꯡꯁꯥ ꯀꯣ꯫ ꯀꯣ, ꯁꯅꯥꯒꯤ ꯂꯝ ꯍꯥꯏꯔꯝꯃꯤꯅꯤ ꯑꯣꯖꯥ ꯃꯥꯡꯁꯥ꯫ ꯑꯗꯨꯒꯨꯝꯕ ꯃꯌꯥꯝꯁꯤꯡꯁꯦ ꯑꯩꯈꯣꯏ ꯑꯈꯨꯕ ꯔꯥꯖꯅꯤꯇꯤ ꯀꯣ, ꯑꯈꯨꯕ ꯔꯥꯖꯅꯤꯇꯤ ꯈꯔꯗ ꯉꯁꯥꯏꯒꯤ ꯃꯁꯥꯒꯤ ꯑꯣꯏꯖꯕ ꯊꯤꯕ ꯃꯤꯑꯣꯏ ꯈꯔꯅ ꯑꯩꯈꯣꯏ ꯂꯥꯏ ꯑꯣꯏꯔꯣ ꯏꯄꯥ ꯏꯄꯨꯅ ꯆꯍꯤ 4000-5000ꯒꯤ ꯄꯨꯋꯥꯔꯤ ꯂꯩ ꯀꯥꯏꯅ ꯍꯥꯏꯕ ꯑꯗꯨꯒꯨꯝꯕ ꯃꯅꯤꯄꯨꯔ ꯁ꯭ꯇꯦꯠꯁꯦ ꯃꯣꯏ ꯑꯈꯨꯕ ꯔꯥꯖꯅꯤꯇꯤ ꯇꯧꯕ ꯀꯣ, ꯃꯆꯨꯝ ꯆꯥꯕ ꯈꯔ, ꯖꯤꯗ ꯅꯣꯟꯖꯕ ꯈꯔꯅ ꯉꯁꯥꯏꯒꯤ ꯄꯨꯔꯥ ꯃꯥꯡꯍꯟ ꯍꯣꯠꯅꯕꯗꯤ ꯑꯩꯈꯣꯏ ꯄꯥꯝꯗꯦ꯫ ꯑꯗꯣ ꯊꯧꯅꯥ ꯐꯕꯤꯌꯨ ꯀꯣ, ꯑꯐꯕ ꯂꯤꯗꯔ ꯑꯣꯏꯕꯤꯌꯨ꯫ ꯌꯨꯝꯗ ꯃꯣꯏ ꯃꯣꯏꯒꯤ ꯐꯣꯇꯣꯗꯣ ꯆꯥꯎ ꯆꯥꯎꯅ ꯊꯦꯠꯂꯒꯅꯦ ꯑꯩꯈꯣꯏ ꯀꯣ, ꯙꯨꯞ ꯊꯥꯗꯅ ꯑꯩꯈꯣꯏ ꯂꯥꯠꯆꯒꯦ ꯍꯥꯏꯕ ꯋꯥꯐꯝꯁꯦ ꯊꯝꯖꯒꯦ꯫ ꯂꯣꯏꯅꯅ ꯖꯥꯇꯤ, ꯐꯨꯔꯨꯞ, ꯂꯩꯕꯥꯛ ꯁꯤꯅ ꯐꯥꯔꯁꯅꯤ ꯀꯣ꯫ ꯑꯩꯒꯤ ꯂꯩꯕꯥꯛ ꯍꯥꯏꯁꯤꯅ ꯐꯥꯔꯁꯅꯤ, ꯑꯗꯨꯅ ꯃꯈꯥ ꯇꯥꯕ ꯂꯣꯏꯅ ꯂꯥꯛꯀꯗꯧꯕ ꯄꯣꯠ ꯉꯥꯛꯇꯅꯤ꯫ ꯑꯗꯨꯅ ꯑꯩꯒꯤ ꯂꯩꯕꯥꯛꯁꯦ ꯗ꯭ꯔꯒꯀꯤ ꯂꯥꯟ ꯑꯃ, ꯏꯂꯤꯒꯦꯜ ꯏꯃꯤꯒ꯭ꯔꯦꯟꯒꯤ ꯂꯥꯟ ꯑꯃ, ꯑꯗꯒꯤ ꯐꯣꯔꯦꯁ ꯑꯦꯔꯤꯌꯥꯗ ꯃꯔꯨ ꯀꯣꯛꯊꯣꯛꯄꯒꯤ ꯂꯥꯟ ꯑꯃ, ꯇꯦꯔꯣꯔꯤꯁꯁꯤꯡꯒꯤ ꯂꯥꯟ ꯑꯃ ꯀꯣ, ꯃꯁꯤꯡ ꯊꯤꯉꯝꯗꯕ ꯑꯗꯨꯒꯨꯝꯕ ꯉꯁꯥꯏꯒꯤ ꯃꯤꯇꯣꯞ ꯃꯤꯌꯥꯟꯆꯥ ꯃꯌꯥꯝꯒꯤ ꯑꯣꯏꯕ ꯂꯥꯟ ꯑꯃ ꯊꯦꯡꯅꯔꯦꯅ ꯈꯜꯂꯒ ꯂꯩꯔꯕꯁꯤ ꯐꯥꯎꯕꯗ, ꯉꯁꯤ ꯄꯣꯂꯤꯇꯤꯀꯦꯜꯒꯤ ꯑꯣꯏꯕ ꯆꯞ ꯆꯥꯕ ꯋꯤꯡ ꯑꯃ, ꯄꯋꯥꯔ ꯑꯃ, ꯁꯛꯇꯤ ꯑꯃ ꯄꯥꯏꯔꯀꯥꯟꯗ ꯉꯁꯤ ꯇꯛꯈꯥꯏꯕ ꯉꯝꯅꯕ ꯍꯣꯠꯅꯗꯕꯁꯦ ꯑꯣꯖꯥ ꯃꯥꯡꯁꯥ ꯌꯥꯝ ꯂꯥꯏꯕꯛ ꯊꯤꯕꯅꯤ꯫ ꯑꯗꯨꯅ ꯃꯁꯤꯗꯤ ꯇꯁꯦꯡꯅ, ꯍꯣꯏ, ꯑꯃꯁꯨ ꯃꯉꯥꯏ, ꯑꯃꯁꯨ ꯃꯉꯥꯏ, ꯈꯣꯡꯕ ꯈꯪꯉꯦ ꯑꯗꯨꯅ ꯑꯣꯖꯥ ꯃꯥꯡꯁꯥ ꯀꯣ꯫ ꯑꯗꯣ ꯃꯤꯑꯣꯏꯕꯁꯦ ꯑꯩꯈꯣꯏ ꯂꯥꯏ ꯑꯣꯏꯈ꯭ꯔꯕ ꯑꯊꯧꯕ ꯑꯩꯈꯣꯏꯒꯤ ꯍꯤꯖꯝ ꯏꯔꯥꯕꯣꯠ ꯀꯣ, ꯂꯝꯌꯥꯟꯕ ꯏꯔꯥꯕꯣꯠ, ꯑꯩꯈꯣꯏ ꯅꯤꯡꯁꯤꯡꯕ ꯆꯨꯝꯃꯤꯀꯣ꯫ ꯑꯗꯨꯅ ꯉꯁꯥꯏꯒꯤ ꯆꯧꯀ꯭ꯔꯤ ꯍꯥꯏꯁꯦ, ꯄꯋꯥꯔ ꯍꯥꯏꯁꯦ ꯑꯣꯟꯂꯤ ꯇꯦꯝꯄꯔꯔꯤꯅꯤ ꯀꯣ, ꯃꯇꯝ ꯈꯔꯒꯤ ꯋꯥꯅꯤ ꯑꯣꯖꯥ ꯃꯥꯡꯁꯥ ꯀꯣ꯫ ꯃꯁꯤ ꯏꯄꯥ ꯏꯄꯨꯒꯤ ꯄꯤꯕꯥꯐꯝ ꯅꯠꯇꯦ, ꯇꯦꯝꯄꯔꯔꯤꯅꯤ ꯀꯣ꯫ ꯑꯗꯨꯅ ꯑꯩꯅ ꯂꯤꯗꯔ ꯑꯣꯏꯔꯤꯉꯩ, ꯑꯩꯅ ꯆꯧꯀ꯭ꯔꯤ ꯀꯣꯜꯂꯤꯉꯩ, ꯆꯧꯀ꯭ꯔꯤ ꯄꯥꯏꯔꯤꯉꯩ, ꯄꯋꯥꯔ ꯄꯥꯏꯔꯤꯉꯩ ꯃꯅꯨꯡꯗꯨꯗ ꯂꯩꯕꯥꯛꯀꯤ ꯖꯥꯇꯤꯒꯤ ꯀꯩꯒꯨꯝꯕ ꯑꯐꯕ ꯊꯕꯛ ꯇꯧꯔꯝꯕ ꯍꯥꯏꯕꯁꯦ, ꯃꯁꯤ ꯑꯃꯨꯛꯇꯪ ꯆꯦꯟꯍꯟꯅꯤꯡꯕ ꯋꯥꯐꯝꯗꯨꯅꯤ꯫ ꯍꯧꯖꯤꯛꯁꯦ ꯑꯩꯈꯣꯏ ꯂꯨꯞꯄꯕꯅꯤ ꯀꯣ, ꯂꯨꯞꯄꯤꯅꯤ꯫ ꯑꯗꯨꯅ ꯂꯨꯞꯄꯤꯁꯦ ꯑꯃꯨꯛ ꯆꯤꯡꯈꯠꯄꯤꯕ ꯆꯪꯉꯤ ꯀꯣ꯫ ꯑꯗꯨꯅ ꯃꯥꯡꯕꯗꯤ ꯌꯥꯔꯣꯏ ꯀꯣ꯫ ꯁꯤꯗꯒꯤ ꯍꯦꯟꯕ ꯊꯦꯡꯈꯥꯡ ꯅꯥꯏꯕ ꯃꯌꯥꯝ ꯊꯦꯡꯅꯔ ꯂꯥꯛꯈ꯭ꯔꯕꯅꯤ, ꯏꯄꯥ ꯍꯧꯈ꯭ꯔꯤꯕ ꯍꯤꯁꯇ꯭ꯔꯤ ꯃꯌꯥꯝ ꯁꯥꯈꯤꯅꯤ ꯀꯣ꯫ ꯑꯩꯈꯣꯏ ꯃꯥꯡꯕꯗꯤ ꯃꯥꯡꯉꯣꯏ, ꯑꯗꯨꯕꯨ ꯇꯨꯡꯒꯤ ꯃꯤꯔꯣꯟꯅ ꯀꯣ, ꯇꯨꯡꯒꯤ ꯃꯤꯔꯣꯟꯅ ꯉꯁꯥꯏꯒꯤ ꯑꯃꯨꯕ ꯀꯥꯂꯤ ꯇꯩꯒꯗꯧꯕ ꯍꯤꯁꯇ꯭ꯔꯤꯗꯨꯃꯗꯤ ꯑꯩꯈꯣꯏ ꯁꯦꯝꯕ ꯐꯠꯇꯦ꯫ ꯑꯗꯨꯅ ꯂꯩꯔꯤꯕ ꯐꯤꯕꯝꯁꯦ, ꯍꯧꯔꯕ ꯏꯄꯥ ꯏꯄꯨꯅ ꯊꯝꯕꯤꯔꯝꯕ ꯑꯗꯨꯒꯨꯝꯕ ꯐꯖꯔꯕ ꯑꯗꯨꯒꯨꯝꯕ ꯃꯅꯤꯄꯨꯔꯁꯦ ꯑꯃꯨꯛ ꯔꯤꯕꯣꯜ ꯇꯧꯔꯒ 21st century ꯃꯇꯝ ꯑꯣꯏꯔꯕꯅꯤ꯫ ꯑꯗꯨꯒꯤ ꯍꯦꯟꯅ ꯆꯥꯎꯈꯠꯄ ꯃꯅꯤꯄꯨꯔ ꯑꯃ ꯑꯣꯏꯍꯟꯕ, ꯑꯗꯨꯒꯤ ꯆꯥꯎꯈꯠꯄ ꯖꯥꯇꯤ ꯑꯃ ꯑꯣꯏꯍꯟꯕ ꯀꯣ, ꯑꯗꯨꯒꯤ ꯆꯥꯎꯈꯠꯄ ꯃꯥꯂꯦꯝꯅ ꯃꯁꯛ ꯈꯪꯕ ꯑꯗꯨꯒꯨꯝꯕ ꯁ꯭ꯇꯦꯠ ꯑꯃ, ꯂꯩꯕꯥꯛ ꯑꯃ ꯑꯣꯏꯍꯟꯕꯗꯣ, ꯑꯗꯨꯒꯨꯝꯕ ꯑꯣꯏꯍꯟꯕꯗ ꯊꯧꯗꯥꯡ ꯂꯧꯃꯤꯟꯅꯁꯦ ꯍꯥꯏꯅ ꯊꯝꯖꯒꯦ꯫